ꯚꯣꯀꯦꯁꯅꯦꯜ ꯏꯖꯨꯀꯦꯁꯟꯗ ꯑꯍꯦꯟꯕ ꯃꯤꯠꯌꯦꯡ ꯊꯝꯗꯨꯅ ꯍꯧꯖꯤꯛ ꯆꯪꯁꯤꯜꯂꯛꯂꯤꯕ ꯅ꯭ꯌꯨ ꯏꯖꯨꯀꯦꯁꯟ ꯄꯣꯂꯤꯁꯤ ꯑꯁꯤꯗ ꯕꯣꯁꯦꯝ, ꯀꯣꯁꯦꯝ ꯑꯃꯗꯤ All Manipur Recognised Private School Welfare Association, ꯑꯃꯔꯞꯁ꯭ꯋꯥꯅ ꯄꯨꯟꯅ ꯈꯨꯠꯁꯝꯅꯔꯒ ꯊꯕꯛ ꯇꯧꯃꯤꯟꯅꯕꯒꯤ ꯇꯉꯥꯏꯐꯗꯕ ꯂꯩ ꯍꯥꯏꯅ Council of Higher Secondary Education ꯃꯅꯤꯄꯨꯔꯒꯤ ꯆꯦꯌꯔꯃꯦꯟ ꯇꯈꯦꯜꯂꯝꯕꯝ ꯑꯣꯖꯤꯠꯅ ꯐꯣꯡꯗꯣꯔꯛꯂꯤ꯫ All Manipur Recognised Private School Welfare Associationꯅ ꯁꯤꯟꯗꯨꯅ ꯉꯁꯤ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯄ 21ꯁꯨꯕ ꯄ꯭ꯔꯥꯏꯚꯦꯠ ꯁ꯭ꯀꯨꯜ ꯗꯦꯒꯤ ꯊꯧꯔꯝꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯍꯧꯖꯤꯛꯀꯤ ꯃꯇꯝꯗ ꯂꯅꯥꯏ ꯃꯍꯩꯂꯣꯏꯁꯪꯁꯤꯡꯅ ꯂꯧꯔꯤꯕ ꯊꯧꯗꯥꯡ ꯑꯁꯤ ꯑꯗꯨꯛꯀꯤ ꯃꯇꯤꯛ ꯆꯥꯎꯏ꯫ NEP 2020ꯅ local dialect, vocational skill developmentꯇ ꯑꯍꯦꯟꯕ ꯃꯤꯠꯌꯦꯡ ꯊꯝꯂꯤꯕ ꯑꯁꯤꯗ ꯕꯣꯁꯦꯝ ꯑꯃꯗꯤ ꯀꯣꯁꯦꯝꯒ ꯂꯣꯏꯅꯅ ꯂꯅꯥꯏ ꯃꯍꯩꯂꯣꯏꯁꯪꯁꯤꯡꯒ ꯄꯨꯟꯅ ꯆꯠꯃꯤꯟꯅꯕ ꯃꯊꯧ ꯇꯥꯏ꯫ ꯀ꯭ꯂꯥꯁ 9, 10ꯗꯒꯤ ꯚꯣꯀꯦꯁꯅꯦꯜ ꯁꯕꯖꯦꯛꯁꯤꯡ ꯑꯁꯤ ꯍꯧꯔꯒ ꯀ꯭ꯂꯥꯁ 11, 12ꯇ ꯃꯈꯥ ꯆꯠꯊꯈꯤꯒꯗꯕꯅꯤ꯫ ꯐꯤꯚꯝ ꯑꯁꯤꯗ ꯑꯃꯠꯇ ꯑꯣꯏꯅ ꯆꯠꯃꯤꯟꯅꯗꯨꯅ NEP 2020 ꯑꯁꯤ ꯃꯥꯏ ꯄꯥꯛꯅ ꯆꯠꯅꯍꯟꯕ ꯑꯃꯗꯤ ꯂꯝꯗꯝ ꯑꯁꯤꯒꯤ ꯂꯩꯔꯤꯕ ꯏꯖꯨꯀꯦꯁꯟ ꯁꯤꯁꯇꯦꯝ ꯑꯁꯤ ꯍꯦꯟꯅ ꯑꯋꯥꯡꯕ ꯊꯥꯛ ꯑꯃꯗ ꯄꯨꯈꯠꯅꯕ ꯄꯨꯟꯅ ꯍꯣꯠꯅꯃꯤꯟꯅꯁꯤ ꯍꯥꯏꯈꯤ꯫ NEP ꯂꯥꯛꯑꯕ ꯃꯇꯝꯗꯗꯤ ꯚꯣꯀꯦꯁꯅꯦꯜ ꯏꯖꯨꯀꯦꯁꯟ ꯑꯗꯨꯒ ꯅꯠꯇ꯭ꯔꯒ ꯁ꯭ꯀꯤꯜꯁ ꯏꯖꯨꯀꯦꯁꯟ ꯍꯥꯏꯁꯤ ꯈ꯭ꯋꯥꯏꯗꯒꯤ ꯃꯔꯨꯑꯣꯏꯕ ꯑꯃ, ꯏꯟꯒ꯭ꯔꯦꯗꯤꯌꯦꯟ ꯑꯃ ꯑꯣꯏꯔꯛꯑꯦ꯫ ꯃꯁꯤ ꯀ꯭ꯂꯥꯁ 9, 10, 11, 12 ꯁꯤꯁꯤꯅ ꯂꯦꯚꯦꯜ 1, 2, 3, 4 ꯍꯥꯏꯔꯒ ꯆꯠꯇꯣꯔꯤꯕ꯫ ꯁꯤꯗ ꯀꯥꯎꯟꯁꯤꯜ ꯈꯛꯇꯅꯁꯨ ꯚꯣꯀꯦꯁꯅꯦꯜ ꯏꯖꯨꯀꯦꯁꯟꯗꯨ ꯃꯃꯥꯏ ꯆꯨꯝꯕ ꯉꯝꯃꯣꯏ꯫ ꯃꯁꯤ ꯕꯣꯔꯗꯇꯒꯤ ꯍꯧꯕꯤꯔꯒ 9, 10 ꯍꯥꯏꯕꯗꯤ ꯂꯦꯚꯦꯜ 1 ꯑꯦꯟ 2 ꯁꯤꯗꯒꯤ ꯃꯃꯥꯏ ꯆꯨꯝꯕꯤꯔꯒ ꯂꯦꯚꯦꯜ 3 ꯑꯦꯟ 4 ꯁꯤ ꯆꯠꯀꯗꯧꯔꯤꯕ꯫ ꯁꯤ ꯈꯨꯗꯤꯡꯃꯛꯁꯤ government school, government aided school ꯑꯃꯗꯤ ꯄ꯭ꯔꯥꯏꯚꯦꯠ ꯁ꯭ꯀꯨꯜ ꯋꯦꯜꯐꯤꯌꯔ ꯑꯦꯁꯣꯁꯤꯌꯦꯁꯟꯅ ꯄꯨꯟꯅ ꯁꯔꯨꯛ ꯌꯥꯃꯤꯟꯅꯔꯒ ꯑꯩꯈꯣꯏ ꯊꯕꯛ ꯇꯧꯃꯤꯟꯅꯁꯤ, ꯋꯥꯔꯛꯁꯣꯞ, ꯁꯦꯃꯤꯅꯥꯔ ꯄꯥꯡꯊꯣꯛꯃꯤꯟꯅꯁꯤ ꯍꯥꯏꯅ ꯊꯝꯖꯔꯤ꯫ ꯊꯧꯔꯝ ꯑꯗꯨꯗ All Manipur Recognised Private School Welfare Associationꯒꯤ president ꯂꯥꯏꯁ꯭ꯔꯝ ꯖꯣꯏ, ꯕꯣꯁꯦꯝꯒꯤ ꯆꯦꯌꯔꯃꯦꯟ ꯑꯈꯥꯝ ꯖꯣꯏꯀꯨꯃꯥꯔ ꯑꯃꯗꯤ ꯑꯦꯁꯣꯁꯤꯌꯦꯁꯟ ꯑꯁꯤꯒꯤ ꯑꯦꯗꯚꯥꯏꯖꯔ ꯑꯦꯟ ꯇꯣꯝꯕꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ Disturbance Free Education Zone Demand, NEP 2020 ꯑꯃꯗꯤ Private Schools Rules and Regulation Act 2024ꯒꯤ ꯃꯈꯥꯗ ꯈꯟꯅ ꯅꯩꯅꯈꯤ, ꯃꯇꯥꯡꯗ ꯈꯟꯅ ꯅꯩꯅꯈꯤ꯫ ꯊꯧꯔꯝ ꯑꯗꯨꯒ ꯃꯔꯤ ꯂꯩꯅꯅ ꯑꯃꯔꯞꯁ꯭ꯋꯥꯒꯤ ꯁꯦꯀ꯭ꯔꯦꯇꯔꯤ ꯄꯤ ꯔꯣꯃꯦꯟꯅ ꯍꯥꯏ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯗ ꯂꯨꯞ ꯀꯌꯥꯅ ꯄ꯭ꯔꯥꯏꯚꯦꯠ ꯁ꯭ꯀꯨꯜꯁꯤꯡꯗ ꯄꯨꯕ ꯊꯥꯡꯕ ꯉꯝꯂꯣꯏꯗꯕ ꯗꯤꯃꯥꯟ ꯀꯌꯥ ꯇꯧꯁꯤꯜꯂꯛꯄꯅ ꯁ꯭ꯀꯨꯜꯁꯤꯡ ꯍꯥꯡꯕ ꯉꯝꯂꯣꯏꯗꯕꯒꯤ ꯐꯤꯕꯝꯗ ꯂꯥꯛꯂꯤ꯫ ꯃꯁꯤ ꯀꯣꯛꯍꯟꯅꯅꯕ ꯇꯣꯉꯥꯟ ꯇꯣꯉꯥꯟꯕ ꯋꯥꯔꯦꯞꯁꯤꯡ ꯂꯧꯕꯒꯤ ꯇꯉꯥꯏ ꯐꯗꯕ ꯂꯩ꯫ ꯑꯃꯔꯣꯝꯗ, ꯂꯩꯉꯥꯛꯅ ꯅꯧꯅ ꯄꯥꯁ ꯇꯧꯈꯤꯕ Manipur Private School Rules and Regulation Act 2024ꯗ private school ꯀꯌꯥꯗ ꯁꯣꯛꯀꯗꯕ ꯄꯣꯏꯟꯠ ꯈꯔ ꯌꯥꯎꯔꯤꯕ ꯑꯁꯤ ꯆꯨꯝꯊꯣꯛꯅꯕ ꯉꯁꯤꯒꯤ ꯊꯧꯔꯝ ꯑꯁꯤꯗ ꯀꯨꯞꯅ ꯈꯟꯅꯗꯨꯅ ꯋꯥꯔꯦꯞ ꯂꯧꯒꯅꯤ ꯍꯥꯏꯅꯁꯨ ꯃꯍꯥꯛꯅ ꯃꯈꯥ ꯇꯥꯈꯤ꯫ ꯃꯅꯤꯄꯨꯔꯗ ꯂꯩꯔꯤꯕ ꯄ꯭ꯔꯥꯏꯚꯦꯠ ꯁ꯭ꯀꯨꯜꯁꯤꯡꯗ, ꯑꯦꯗꯨꯀꯦꯁꯟꯒ ꯃꯔꯤ ꯂꯩꯅꯕ ꯏꯟꯁꯇꯤꯇ꯭ꯌꯨꯁꯟꯁꯤꯡꯗ ꯌꯥꯝꯅ ꯄꯨꯕ ꯊꯥꯡꯕ ꯉꯝꯂꯣꯏꯗꯕ ꯁꯦꯜꯒꯤ ꯑꯃꯗꯤ ꯄꯣꯠ ꯆꯩꯒꯤ ꯑꯣꯏꯕ ꯃꯇꯦꯡ ꯄꯤꯅꯅꯕ ꯍꯥꯏꯔꯛꯄ, ꯃꯗꯨ ꯄꯤꯕ ꯉꯝꯗ꯭ꯔꯒꯅ ꯑꯩꯈꯣꯏꯒꯤ ꯑꯀꯤ ꯑꯈꯪ ꯄꯣꯛꯍꯟꯗꯨꯅ ꯁ꯭ꯀꯨꯜꯁꯤꯡꯗ ꯁ꯭ꯀꯨꯜ ꯍꯥꯡꯕ ꯉꯝꯗꯅꯕꯒꯤ ꯃꯆꯥꯛ ꯑꯣꯏꯍꯜꯂꯛꯄ, ꯑꯗꯨꯒ ꯃꯃꯥꯡꯗꯁꯨ ꯊꯝꯖꯈꯤꯕ ꯍꯟꯗꯛꯇ ꯑꯦꯁꯦꯝꯕ꯭ꯂꯤꯒꯤ ꯐ꯭ꯂꯣꯔꯗ ꯄꯥꯁ ꯇꯧꯈꯤꯕ The Manipur Private School Registration and Regulation Act 2024ꯗ ꯑꯩꯈꯣꯏꯒꯤ ꯄ꯭ꯔꯥꯏꯚꯦꯠ ꯁ꯭ꯀꯨꯜꯗ ꯁꯣꯛꯍꯟꯕ ꯌꯥꯕ ꯃꯆꯥꯛ ꯈꯔ ꯌꯥꯎꯕ, ꯑꯗꯒꯤ ꯑꯩꯈꯣꯏꯅ ꯃꯗꯨꯕꯨ ꯁꯦꯝꯗꯣꯛꯄꯤꯅꯅꯕ, ꯔꯦꯛꯇꯤꯐꯥꯏ ꯇꯧꯅꯅꯕ ꯑꯦꯁꯣꯁꯤꯌꯦꯁꯟꯅ ꯒꯚꯔꯟꯃꯦꯟꯗ ꯍꯥꯏꯖꯅꯅꯕꯒꯤꯗꯃꯛ ꯑꯃꯗꯤ ꯑꯣꯜ ꯏꯟꯗꯤꯌꯥꯗ ꯆꯠꯅꯔꯛꯂꯤꯕ ꯅꯦꯁꯅꯦꯜ ꯑꯦꯗꯨꯀꯦꯁꯟ ꯄꯣꯂꯤꯁꯤ 2020 ꯃꯅꯤꯄꯨꯔꯗ ꯂꯩꯔꯤꯕ ꯁ꯭ꯀꯨꯜꯁꯤꯡꯗ ꯃꯄꯨꯡ ꯐꯥꯅ ꯆꯠꯅꯕ ꯉꯝꯅꯕꯒꯤꯗꯃꯛ ꯑꯩꯈꯣꯏ ꯃꯗꯨꯒ ꯃꯔꯤ ꯂꯩꯅꯕ ꯁꯦꯂꯦꯕꯁ, ꯀꯔꯤꯀꯨꯂꯝ, ꯑꯗꯨꯒ ꯇꯥꯛꯄꯤ ꯇꯝꯕꯤꯒꯗꯧꯔꯤꯕ ꯑꯣꯖꯥꯁꯤꯡ ꯑꯗꯨꯗ ꯃꯇꯝꯒ ꯆꯨꯅꯕ NEP 2020ꯒ ꯆꯨꯅꯕ ꯇ꯭ꯔꯦꯅꯤꯡ ꯄ꯭ꯔꯣꯒ꯭ꯔꯥꯝꯁꯤꯡ ꯄꯥꯡꯊꯣꯛꯇꯨꯅ ꯑꯣꯖꯥꯁꯤꯡꯕꯨ ꯇ꯭ꯔꯦꯟ ꯇꯧꯕꯤꯅꯕ ꯑꯩꯈꯣꯏꯅ ꯑꯦꯁꯣꯁꯤꯌꯦꯁꯟꯒꯤ ꯃꯥꯏꯀꯩꯗꯒꯤ ꯃꯔꯤ ꯂꯩꯅꯕ ꯒꯚꯔꯟꯃꯦꯟ ꯑꯃꯗꯤ ꯃꯔꯤ ꯂꯩꯅꯕ ꯈꯨꯗꯤꯡꯃꯛꯇ ꯑꯄꯤꯜ ꯇꯧꯖꯔꯤ꯫